ꯕꯥꯖꯤꯒꯤ ꯋꯥꯐꯝꯁꯦ꯫ ꯕꯥꯖꯤ꯫ ꯕꯥꯖꯤꯒꯤ ꯋꯥꯐꯝꯁꯤ ꯑꯩꯅ ꯈꯤꯇꯪ ꯁꯧꯒꯠꯆꯕ ꯌꯥꯒꯗ꯭ꯔꯥ? ꯕꯥꯖꯤ ꯋꯥꯐꯝꯁꯤꯗ ꯑꯩꯅ ꯈꯤꯇꯪ ꯁꯧꯒꯠꯇꯅ ꯍꯪꯖꯕ ꯌꯥꯔꯒꯗꯤ꯫ ꯀꯩꯅꯣ ꯅꯪ ꯍꯥꯏ? ꯅꯪ ꯈꯪꯄꯣꯠꯇꯦ꯫ ꯑꯩꯈꯣꯏ ꯕꯦꯕꯥꯗ ꯁꯥꯎꯔꯤꯅꯦ ꯑꯩꯁꯨ꯫ ꯅꯪ ꯍꯦꯛꯇ ꯌꯥꯕ꯭ꯔꯣ, ꯁꯤ ꯌꯥꯕ꯭ꯔꯣ? ꯑꯩ ꯍꯦꯛꯇ ꯃꯤꯅ ꯍꯥꯏꯖꯔꯗꯤ ꯌꯥꯕ ꯃꯤꯔꯣ? ꯑꯩ ꯀꯥꯏ ꯍꯅꯨꯒꯦ? ꯑꯩ ꯀꯥꯏ ꯍꯅꯨꯒꯦ? ꯍꯅꯨꯕ, ꯍꯅꯨꯕ ꯍꯥꯏꯁꯦ ꯅꯪ ꯁꯥꯎꯅꯤꯡꯗ꯭ꯔꯣ? ꯑꯩ ꯀꯣꯛ ꯇꯥꯡꯉꯤꯁꯨ ꯌꯥꯏ꯫ ꯑꯩ ꯀꯣꯛ ꯇꯥꯡꯉꯤꯕ ꯌꯥꯏꯕ꯫ ꯑꯩ ꯀꯥꯏꯅ ꯈꯣꯠꯇ ꯈꯣꯠꯇ ꯆꯠꯆꯔꯤꯅꯦꯕ ꯑꯩꯁꯦ꯫ ꯑꯗꯨꯒ ꯍꯦꯛꯇ ꯁꯤꯕꯨ ꯍꯦꯛꯇ ꯃꯀꯣꯛ ꯇꯥꯡꯕꯗ ꯑꯗꯨꯝ ꯕꯗꯅꯥꯝ ꯍꯦꯛꯇ ꯇꯧꯁꯟꯕꯤꯕ꯫ ꯃꯀꯣꯛ ꯇꯥꯡꯕ ꯅꯨꯄꯥ ꯂꯩꯁꯥꯕꯤ ꯂꯧ ꯌꯥꯗꯦ ꯀꯔꯝꯕ ꯑꯥꯏꯟꯗ ꯌꯥꯎꯒꯦ? ꯍꯅꯨꯕ ꯍꯥꯏꯕꯕꯨ ꯍꯅꯨꯕ ꯍꯥꯏꯕꯅꯤ, ꯃꯀꯣꯛ ꯇꯥꯡꯕ ꯃꯤꯕꯨ ꯃꯀꯣꯛ ꯇꯥꯡꯕ ꯍꯥꯏꯕꯅꯤ꯫ ꯃꯁꯤꯗ ꯀꯔꯤ ꯁꯥꯎꯅꯤꯡꯉꯥꯏ ꯂꯩꯒꯦꯅꯦ ꯈꯨꯔꯥꯕꯣ? ꯑꯣ꯫ ꯅꯠꯇꯦ꯫ ꯕꯥꯖꯤ! ꯄꯥꯈꯪ ꯁꯥꯔꯤ꯫